ꯑꯩ ꯌꯥꯏꯉꯪꯄꯣꯛꯄꯤꯒꯤ ꯑꯩꯈꯣꯏꯒꯤ ꯀ꯭ꯂꯕꯇꯅꯦ꯫ ꯌꯥꯏꯉꯪꯄꯣꯛꯄꯤꯒꯤ ꯀ꯭ꯂꯕ, ꯑꯩ ꯏꯁꯥꯃꯛ ꯊꯧꯆꯣꯝ ꯑꯣꯡꯕꯤ ꯖꯤꯇꯥ ꯂꯩꯃ, ꯌꯥꯏꯉꯪꯄꯣꯛꯄꯤ ꯁꯥꯟꯇꯤ ꯈꯣꯡꯕꯥꯟ꯫ ꯍꯧꯖꯤꯛ ꯍꯧꯖꯤꯛ ꯉꯁꯤ ꯑꯩꯈꯣꯏꯅ ꯊꯦꯡꯅꯔꯤꯕ ꯂꯥꯟ ꯑꯁꯤ ꯗꯦꯠ 24ꯗꯒꯤꯅ ꯉꯁꯤ ꯗꯦꯠ 29ꯁꯤ ꯐꯥꯎꯒꯤ ꯃꯅꯨꯡꯗ ꯑꯩꯈꯣꯏ ꯑꯗꯨꯛꯀꯤ ꯃꯇꯤꯛ ꯑꯋꯥꯕ ꯃꯥꯌꯣꯛꯅꯕ ꯍꯥꯏꯕꯗꯨ ꯑꯣꯏꯔꯦ꯫ ꯗꯦꯠ 24ꯒꯤ ꯄꯨꯡ 11ꯗꯒꯤ ꯃꯈꯣꯏꯅ ꯍꯧꯔꯛꯄ ꯂꯥꯟ ꯑꯁꯤ ꯑꯗꯨꯛꯀꯤ ꯃꯇꯤꯛ ꯑꯇꯠ ꯑꯈꯝ ꯂꯩꯇꯅ ꯃꯣꯏꯅ ꯆꯤꯟꯊꯔꯛꯄ, ꯃꯣꯏꯅ ꯀꯥꯞꯄꯛꯄ ꯅꯣꯡꯃꯩ ꯑꯁꯤꯅ ꯂꯩꯅꯔꯤꯕ ꯁꯥꯕꯨꯡꯈꯣꯛ ꯈꯨꯅꯧ ꯍꯥꯏꯔꯤꯕ ꯁꯥꯟꯇꯤ ꯈꯣꯡꯕꯥꯟ ꯁꯅꯥꯁꯥꯕꯤ ꯌꯥꯏꯉꯪꯄꯣꯛꯄꯤ ꯂꯩꯔꯤꯕ ꯑꯦꯔꯤꯌꯥꯁꯤꯗ ꯑꯩꯈꯣꯏ ꯑꯗꯨꯛꯀꯤ ꯃꯇꯤꯛ ꯑꯋꯥꯕ ꯍꯥꯏꯕꯗꯨ ꯑꯗꯨꯛꯀꯤ ꯃꯇꯤꯛ ꯑꯣꯏꯔꯦ꯫ ꯍꯥꯏꯔꯤꯕꯁꯤꯗꯩꯁꯤꯗ ꯑꯩꯈꯣꯏꯒꯤ ꯁꯦꯟꯇ꯭ꯔꯦꯜ ꯐꯣꯔꯁꯁꯤꯡꯅ ꯂꯥꯛꯄ ꯃꯇꯝꯗ ꯑꯩꯈꯣꯏꯒꯤ ꯂꯩꯖꯔꯤꯕ ꯅꯣꯡꯃꯩ ꯑꯁꯤ ꯑꯩꯈꯣꯏꯅ ꯀꯥꯞꯄꯤꯌꯨ, ꯍꯟꯕꯤꯌꯨ, ꯑꯩꯈꯣꯏꯒꯤꯗꯃꯛꯇ ꯅꯣꯏꯅ ꯂꯩꯕꯤꯔꯤꯕꯅꯤ, ꯑꯩꯈꯣꯏꯒꯤꯗꯃꯛꯇ ꯅꯣꯏꯅ ꯉꯥꯛꯄꯤꯔꯤꯕꯅꯤ ꯍꯥꯏꯖꯔꯨꯕ ꯃꯇꯝꯗ ꯃꯈꯣꯏꯅ ꯅꯥꯗꯁꯨ ꯇꯥꯕꯤꯗꯕ, ꯍꯟꯅꯁꯨ ꯌꯦꯡꯕꯤꯗꯕ, ꯍꯥꯏꯖꯔꯨꯕ ꯃꯇꯝꯗ ꯑꯩꯈꯣꯏꯅꯁꯨ ꯃꯣꯏꯒꯤꯗꯃꯛꯇ ꯃꯇꯦꯡ ꯄꯥꯡꯉꯤꯅꯤ, ꯑꯩꯈꯣꯏ ꯀꯅꯥꯝꯇꯒꯤ ꯃꯤꯆꯪ ꯂꯩꯇꯦ, ꯑꯗꯨ ꯇꯧꯗꯦ, ꯑꯗꯥ ꯇꯧꯗꯦ ꯍꯥꯏꯕ ꯃꯣꯏꯒꯤ ꯃꯆꯤꯟꯗꯗꯤ ꯍꯥꯏꯕ, ꯑꯗꯨꯒ ꯌꯦꯡꯉꯨꯕ ꯃꯇꯝꯗꯗꯤ ꯃꯈꯣꯏꯅ ꯑꯩꯈꯣꯏꯒꯤ ꯃꯥꯌꯣꯛꯇ ꯀꯔꯤꯝꯇꯁꯨ ꯂꯩꯕꯤꯗꯕ, ꯃꯣꯏꯅ ꯀꯨꯀꯤꯒꯤ ꯃꯤꯆꯪꯗ ꯂꯩꯕ, ꯃꯣꯏꯅ ꯍꯦꯛ ꯍꯥꯏꯔꯨꯕ ꯃꯇꯝꯗꯅ ꯃꯩꯇꯩꯒꯤꯁꯨ ꯃꯤꯆꯪꯗ ꯀꯅꯥꯒꯤꯁꯨ ꯂꯩꯇꯦ, ꯀꯨꯀꯤꯒꯤꯁꯨ ꯂꯩꯇꯦ, ꯑꯩꯈꯣꯏꯗꯤ ꯃꯤꯌꯥꯝꯒꯤꯗꯃꯛꯇꯅꯤ, ꯃꯄꯥꯟ ꯅꯥꯏꯗꯦ, ꯑꯗꯨ ꯇꯧꯕ ꯑꯗꯥ ꯇꯧꯕꯅ ꯃꯈꯣꯏꯅ ꯍꯥꯏꯔꯨꯕ ꯃꯇꯨꯡꯁꯤꯗ ꯌꯦꯡꯉꯨꯕ ꯃꯇꯝꯗ ꯃꯈꯣꯏꯅ ꯑꯩꯈꯣꯏ ꯃꯤꯇꯩꯒꯤꯗꯃꯛꯇ ꯁꯞꯄꯣꯔꯠ ꯀꯔꯤꯃꯠꯇ ꯂꯩꯇꯦ꯫ ꯉꯁꯤ ꯗꯦꯠ 24ꯗꯒꯤ ꯀꯥꯞꯄꯛꯄ ꯅꯣꯡꯃꯩꯁꯤꯅ ꯉꯁꯤ ꯑꯌꯨꯛꯀꯤ ꯗꯦꯠ 29ꯁꯤꯒꯤ ꯄꯨꯡ 11 ꯐꯥꯎꯁꯤꯗ ꯃꯣꯏ ꯑꯇꯠ ꯑꯈꯝ ꯂꯩꯇꯅ 12ꯁꯤꯐꯥꯎꯗ ꯃꯣꯏ ꯂꯦꯞꯄ ꯂꯩꯇꯦ꯫ ꯍꯧꯖꯤꯛ ꯍꯧꯖꯤꯛꯃꯛ ꯂꯦꯞꯈꯤꯕ ꯀꯨꯏꯗ꯭ꯔꯤꯕꯅꯤ꯫ ꯑꯗꯨꯒ ꯑꯩꯈꯣꯏꯅ ꯃꯥꯌꯣꯛꯅꯕ ꯃꯇꯝꯗ ꯃꯈꯣꯏꯅ ꯍꯧꯖꯤꯛ ꯍꯧꯖꯤꯛ ꯕꯣꯝꯅ ꯂꯥꯟꯗꯥꯔꯛꯏꯕ, ꯑꯗꯒꯤ ꯌꯨꯝ ꯀꯌꯥ ꯑꯃ ꯄꯥꯜꯂꯤꯕ, ꯁꯣꯛꯏꯕ, ꯄꯜꯂꯤꯕ ꯁꯥꯟꯇꯤ ꯈꯣꯡꯕꯥꯟ, ꯊꯅꯥꯄꯣꯛꯄꯤ, ꯁꯥꯕꯨꯡꯈꯣꯛ ꯈꯨꯅꯧ ꯍꯥꯏꯔꯤꯕ ꯑꯦꯔꯤꯌꯥ, ꯑꯩ ꯏꯁꯥꯃꯛꯀꯤ ꯌꯨꯝꯗꯁꯨ ꯅꯣꯡꯃꯩ ꯃꯔꯨ ꯑꯍꯨꯝ ꯄꯥꯟꯗꯅ ꯍꯧꯖꯤꯛ ꯂꯩꯖꯔꯤꯕꯅꯤ꯫ ꯉꯔꯥꯡ ꯉꯔꯥꯡꯃꯛꯁꯨ ꯑꯩꯈꯣꯏꯅ ꯗꯦꯠ 28ꯁꯤꯗ ꯅꯣꯡꯃꯩꯁꯦ ꯑꯇꯠ ꯑꯈꯝ ꯂꯩꯇꯅ ꯀꯥꯞꯄ ꯃꯇꯝꯗ, "ꯁꯥꯔ, ꯑꯩꯈꯣꯏꯒꯤꯗꯃꯛꯇ ꯃꯇꯦꯡ ꯈꯔ ꯄꯥꯡꯕꯤꯌꯨ, ꯀꯨꯀꯤꯒꯤꯗꯃꯛꯇ ꯃꯇꯦꯡ ꯄꯥꯡꯕꯤꯒꯅꯨ" ꯍꯥꯏꯖꯔꯨꯕ ꯃꯇꯝꯗ ꯃꯈꯣꯏꯅ, "ꯑꯩꯈꯣꯏ ꯀꯔꯤꯒꯤꯗꯃꯛꯇ ꯅꯣꯏꯒꯤ ꯃꯇꯦꯡ ꯄꯥꯡꯒꯅꯤ?" ꯋꯥꯍꯩꯗꯗꯤ ꯍꯥꯏꯕ, ꯀꯅꯥꯒꯨꯝꯕꯤ ꯑꯃꯠꯇꯅ ꯁ꯭ꯇꯦꯠ ꯐꯣꯔꯁꯁꯤꯡꯅ, ꯅꯠꯇꯦ, ꯁꯦꯟꯇ꯭ꯔꯦꯜ ꯐꯣꯔꯁꯁꯤꯡꯅ ꯃꯔꯨ ꯑꯃꯠꯇ ꯃꯈꯣꯏꯗ ꯈꯨꯠꯂꯥꯏ ꯍꯟꯈꯤꯕ ꯂꯩꯇꯦ, ꯃꯔꯨ ꯑꯃꯠꯇ ꯃꯣꯏꯗ ꯀꯥꯞꯈꯤꯕ ꯂꯩꯇꯦ꯫ ꯃꯣꯏꯅ ꯑꯩꯈꯣꯏꯒꯤꯗꯃꯛꯇ ꯌꯦꯡꯕꯤꯒꯗ꯭ꯔꯥ ꯍꯥꯏꯔꯒ ꯃꯣꯏꯅ ꯑꯩꯈꯣꯏꯗ ꯑꯣꯟꯁꯤꯜꯂꯒ ꯀꯨꯀꯤꯒꯤꯗꯃꯛꯇ ꯃꯣꯏꯅ ꯃꯇꯦꯡ ꯄꯥꯡꯕꯤꯔꯒ ꯑꯩꯈꯣꯏ ꯃꯤꯇꯩꯁꯤꯕꯨ ꯍꯥꯠꯅꯕ ꯍꯣꯠꯅꯔꯛꯄ ꯑꯁꯤ ꯑꯁꯨꯛꯀꯤ ꯃꯇꯤꯛ ꯊꯃꯣꯏ ꯁꯣꯛꯅ ꯅꯨꯡꯉꯥꯏꯇꯦ꯫ ꯉꯁꯤ ꯃꯁꯤꯃꯛꯁꯨ ꯑꯩꯈꯣꯏꯅ ꯍꯥꯏꯖꯩ, ꯅꯣꯏ ꯑꯩꯈꯣꯏꯒꯤ ꯂꯩꯖꯔꯤꯕ, ꯑꯩꯈꯣꯏꯒꯤ ꯉꯥꯛꯄꯤꯔꯤꯕ ꯈꯨꯜ ꯑꯁꯤꯗꯩꯁꯤꯗ ꯑꯩꯈꯣꯏꯒꯤ ꯃꯇꯦꯡ ꯈꯤꯇꯪ ꯄꯥꯡꯕꯤꯌꯨ ꯁꯥꯔ, ꯔꯤꯀ꯭ꯋꯦꯁ ꯇꯧꯕꯤꯌꯨ ꯍꯥꯏꯅ ꯑꯩꯈꯣꯏꯅ ꯔꯤꯀ꯭ꯋꯦꯁ ꯇꯧꯖꯕ ꯃꯇꯝꯗ ꯃꯈꯣꯏꯅ ꯀꯔꯤꯃꯠꯇ ꯇꯥꯕꯤꯈꯤꯗꯅ ꯈꯣꯠꯄꯤꯈꯤꯗꯅ ꯉꯁꯤꯐꯥꯎꯗ ꯂꯩꯖꯔꯛꯄꯅꯤ꯫ ꯉꯔꯥꯡ ꯉꯔꯥꯡꯃꯛꯁꯨ ꯑꯩꯈꯣꯏ ꯁꯦꯟꯇ꯭ꯔꯦꯜ ꯐꯣꯔꯁꯀ ꯑꯩꯈꯣꯏꯒ ꯃꯉꯛ ꯂꯩꯊꯛꯅꯔꯒ ꯃꯨꯛꯈꯠꯅꯔꯒ ꯑꯩꯈꯣꯏꯒ ꯇꯧꯅꯩ꯫ ꯑꯩꯈꯣꯏꯒꯤ ꯂꯥꯛꯆꯔꯤꯕ ꯑꯩꯈꯣꯏꯒꯤ ꯃꯅꯤꯄꯨꯔ ꯐꯣꯔꯁ ꯑꯁꯤꯗ ꯃꯈꯣꯏꯅ ꯆꯠꯄ ꯌꯥꯔꯣꯏ ꯍꯥꯏꯕꯒꯤ ꯀꯦꯁꯃꯔ ꯒꯥꯔꯤꯁꯤꯗ ꯃꯣꯏꯗ ꯁꯥꯡꯅ ꯂꯝꯕꯤꯁꯤꯗ ꯐꯩꯖꯤꯜꯂ ꯊꯝꯕꯤꯔꯦ ꯍꯥꯏꯔꯦꯔꯒ ꯑꯩꯈꯣꯏꯒꯤ ꯂꯩꯖꯔꯤꯕ ꯑꯩꯈꯣꯏꯒꯤ ꯁ꯭ꯇꯦꯠ ꯐꯣꯔꯁ ꯑꯁꯤꯕꯨ ꯃꯈꯣꯏꯅ ꯀꯩꯁꯨ ꯊꯑꯣꯏꯕꯤꯗꯕ, ꯀꯩꯁꯨ ꯊꯧꯋꯥ ꯁꯥꯕꯤꯗꯕ, ꯀꯩꯁꯨ ꯃꯣꯏꯅ ꯎꯁꯤꯠꯄꯤꯗꯕ꯫ ꯍꯥꯏꯔꯤꯕ ꯄꯣꯠꯁꯤꯡꯁꯤꯗ ꯑꯩꯈꯣꯏꯒꯤ ꯁꯔꯀꯥꯔꯗꯒꯤ ꯃꯤꯠꯌꯦꯡ, ꯑꯩꯈꯣꯏꯒꯤ ꯂꯩꯖꯔꯤꯕ ꯑꯆꯧ ꯑꯁꯥꯡ, CM ꯑꯣꯏꯒꯦꯔꯥ, ꯑꯩꯈꯣꯏꯒꯤ MLA ꯑꯣꯏꯒꯦꯔꯥ, ꯑꯃ ꯑꯣꯏꯒꯦꯔꯥ, ꯉꯁꯤꯕꯨ ꯑꯩꯈꯣꯏꯒꯤ ꯁꯤꯗꯩꯁꯤꯗ ꯂꯥꯛꯄꯤꯔꯦꯔꯒ ꯗꯦꯠ 24ꯗꯒꯤꯅ 29ꯁꯤꯐꯥꯎ ꯂꯥꯛꯄꯁꯤ ꯃꯅꯨꯡꯁꯤꯗꯩꯁꯤꯗ ꯑꯩꯈꯣꯏ ꯁꯤꯗ ꯑꯩꯈꯣꯏꯒꯤꯗꯃꯛꯇ ꯑꯋꯥꯕ ꯁꯤꯗꯩꯁꯤꯗ ꯀꯔꯤꯁꯨ ꯎꯕꯤꯗꯕ, ꯎꯕꯤꯔꯝꯕꯗꯤ ꯌꯥꯏ, ꯑꯗꯨꯕꯨ ꯑꯩꯈꯣꯏꯒꯤ ꯏꯃꯥꯡꯁꯤꯗ ꯂꯦꯞꯄꯤꯔꯒ ꯅꯣꯏꯒꯤꯗꯃꯛꯇ ꯑꯩꯈꯣꯏ ꯂꯩꯔꯤꯅꯦ, ꯅꯣꯏꯒꯤꯗꯃꯛꯇ ꯑꯩꯈꯣꯏ ꯂꯩꯔꯤꯅꯦ ꯍꯥꯏꯕꯗꯨ ꯃꯄꯤ ꯃꯄꯥ ꯑꯣꯏꯕꯁꯤꯡꯗꯣ ꯀꯅꯥꯃꯛꯇ ꯂꯥꯛꯄꯤꯕꯗꯨ ꯂꯩꯈꯤꯗꯕꯅꯤꯅ ꯑꯩꯈꯣꯏ ꯌꯥꯝꯅ ꯋꯥꯔꯦ꯫ ꯍꯧꯖꯤꯛꯇꯤ ꯏꯆꯥ ꯏꯁꯨꯁꯤꯡꯒꯤꯕꯨ ꯍꯣꯠꯅꯒꯗ꯭ꯔꯥ, ꯂꯩꯀꯥꯏꯒꯤꯕꯨ ꯍꯣꯠꯅꯒꯗ꯭ꯔꯥ, ꯂꯩꯕꯥꯛꯀꯤꯕꯨ ꯍꯣꯠꯅꯒꯗ꯭ꯔꯥ, ꯁꯨꯗꯕꯁꯨ ꯌꯥꯗꯦ, ꯅꯣꯝꯗꯕꯁꯨ ꯌꯥꯗꯦ꯫ ꯑꯗꯨꯛꯀꯤ ꯃꯇꯤꯛ ꯑꯋꯥꯕ ꯃꯥꯌꯣꯛꯅꯕ ꯍꯥꯏꯕꯗꯨ ꯑꯣꯏꯔꯦ꯫ ꯑꯗꯒꯤ ꯉꯔꯥꯡꯃꯛꯁꯨ ꯂꯩꯕ ꯉꯝꯗꯗꯅ ꯁꯅꯥꯁꯥꯕꯤ ꯍꯥꯏꯔꯤꯕꯁꯤꯗꯒꯤ ꯀꯃꯥꯟꯗꯣ ꯂꯩꯔꯤꯕꯁꯤꯡꯁꯤꯅ ꯑꯩꯈꯣꯏꯒꯤ ꯏꯁꯇꯦꯠ ꯐꯣꯔꯁꯁꯤꯡꯅ ꯆꯪꯕꯤꯔꯦ ꯍꯥꯏꯔꯒ ꯑꯩꯈꯣꯏꯒꯤ ꯏꯆꯤꯜ ꯏꯅꯥꯎꯁꯤꯡꯁꯤꯅ ꯂꯩꯔꯤꯕ ꯑꯁꯣꯜ ꯑꯅꯥ ꯀꯔꯤ ꯀꯔꯥꯁꯦ ꯋꯥꯟꯊꯕ ꯌꯥꯎꯔꯛꯏ꯫ ꯑꯗꯒꯤ ꯇꯨꯁꯜꯂꯛꯄ ꯌꯥꯎꯔꯛꯏ꯫ ꯄꯥꯈꯠꯇꯅ ꯃꯈꯣꯏꯒꯤ ꯃꯁꯥꯁꯤꯗ ꯇꯦꯟꯁꯟ ꯂꯩꯔꯛꯇꯅ ꯃꯈꯣꯏꯁꯦ ꯑꯗꯨꯛꯀꯤ ꯃꯇꯤꯛ ꯑꯋꯥꯕ ꯍꯥꯏꯕꯗꯣ ꯑꯣꯏꯔꯕ ꯃꯇꯨꯡꯁꯤꯗꯩꯁꯤꯗ ꯑꯩꯈꯣꯏꯒꯤ ꯏꯁꯇꯦꯠ ꯐꯣꯔꯁꯁꯤꯡꯅ ꯆꯪꯕꯤꯔꯦ ꯍꯥꯏꯔꯒ ꯏꯃꯥ ꯏꯆꯥ ꯑꯁꯣꯜ ꯑꯅꯥ ꯀꯔꯤ ꯀꯔꯥ ꯀꯩꯔꯣꯜ ꯂꯩꯀꯥꯏꯗ ꯂꯩꯔꯤꯕꯁꯤꯡꯗꯣ ꯃꯈꯣꯏꯅ ꯑꯋꯥꯕ ꯃꯇꯦꯡ ꯄꯥꯡꯕꯤꯔꯦ ꯍꯥꯏꯔꯒ ꯃꯐꯝ ꯆꯥꯕꯗ ꯃꯣꯏꯅ ꯁꯦꯐꯒꯥꯔꯗ ꯑꯣꯏꯕ ꯇꯧꯖꯕꯅꯤ꯫ ꯑꯩꯈꯣꯏꯁꯨ ꯑꯗꯨꯛꯀꯤ ꯃꯇꯤꯛꯀꯤ ꯑꯩꯒꯤ ꯏꯅꯥꯛꯃꯛꯇꯗ, ꯑꯩꯒꯤ ꯏꯃꯥꯡꯃꯛꯇꯗ ꯅꯣꯡꯃꯩꯅ ꯀꯥꯞꯄꯒ, ꯅꯣꯡꯃꯩꯅ ꯄꯥꯜꯂꯒ, ꯅꯣꯡꯃꯩꯗꯨꯅ ꯃꯔꯨꯗꯨꯅ ꯆꯠꯈꯤꯕ ꯃꯇꯝꯗ ꯑꯩꯈꯣꯏꯁꯨ ꯆꯦꯟꯊꯣꯔꯒ ꯂꯩꯈꯤꯕꯗꯤ ꯌꯥꯏ꯫ ꯇꯧꯕꯇꯕꯨ ꯑꯩꯈꯣꯏ ꯆꯠꯈꯤꯕ ꯃꯇꯝꯗꯗꯤ ꯂꯩꯀꯥꯏꯁꯤ ꯀꯅꯥꯅ ꯉꯥꯛꯄꯤꯒꯅꯤꯅ ꯍꯥꯏꯕ ꯃꯇꯝꯗꯁꯤꯗ ꯑꯩꯈꯣꯏ ꯏꯁꯥꯅ ꯑꯋꯥꯕꯗꯨ ꯂꯩꯔꯒ ꯑꯩꯈꯣꯏꯅ ꯈꯨꯟꯁꯦ ꯉꯥꯛꯆꯕꯅꯦ, ꯑꯩꯈꯣꯏꯅ ꯀꯟꯖꯕ, ꯑꯩꯈꯣꯏꯅ ꯀꯟꯖꯕꯅꯤ꯫ ꯑꯩꯈꯣꯏꯅ ꯉꯁꯤꯃꯛ ꯑꯩꯈꯣꯏꯒꯤ ꯁꯦꯐ ꯑꯣꯏꯕ ꯖꯒꯥꯗ, ꯃꯐꯝ ꯆꯥꯕ ꯖꯒꯥꯗ ꯂꯩꯔꯨꯔꯒ, ꯆꯦꯜꯂꯨꯔꯒ ꯃꯐꯝ ꯆꯥꯕ ꯖꯒꯥꯗ ꯂꯩꯈꯤꯕꯗꯤ ꯌꯥꯏ꯫ ꯑꯗꯨꯕꯨ ꯑꯩꯈꯣꯏꯅ ꯆꯠꯈꯤꯕ ꯃꯇꯝꯗ ꯂꯩꯀꯥꯏꯁꯤ, ꯂꯝꯗꯝꯁꯤ, ꯂꯩꯕꯥꯛꯁꯤ ꯀꯅꯥꯅ ꯉꯥꯛꯄꯤꯒꯅꯤ ꯍꯥꯏꯗꯅ ꯈꯜꯂꯕ ꯃꯇꯨꯡꯗꯩꯁꯤꯗ ꯁꯣꯜꯂꯕ, ꯎꯄꯥꯏ ꯂꯩꯇ꯭ꯔꯕ, ꯏꯀꯥꯏ ꯍꯪꯒꯣꯏꯅ ꯍꯥꯏꯔꯕꯗ ꯃꯤꯔꯣꯜꯂꯕ, ꯃꯆꯥ ꯆꯦꯟꯕ ꯉꯝꯃꯣꯏꯗꯕ ꯑꯅꯥꯕꯁꯤꯡꯗꯨ ꯈꯛꯇꯪ ꯃꯐꯝ ꯆꯥꯕꯗ ꯊꯩꯗꯣꯛꯑꯒ ꯈꯔ ꯅꯍꯥ ꯑꯣꯏꯔꯤꯕ, ꯁꯤꯡꯂꯤꯗ ꯏ ꯈꯔ ꯈꯔ ꯆꯦꯜꯂꯤꯕ ꯑꯩꯈꯣꯏꯁꯤꯅ ꯂꯩꯀꯥꯏꯁꯤꯕꯨ, ꯂꯝꯗꯝꯁꯤꯕꯨ, ꯏꯔꯩꯕꯥꯛꯁꯤꯕꯨ ꯉꯥꯛꯅꯅꯕꯒꯤꯗꯃꯛꯇ, ꯂꯩꯔꯤꯕ ꯈꯨꯟ ꯉꯥꯛꯄ ꯏꯆꯥꯁꯤꯡꯁꯤꯕꯨ ꯉꯥꯛꯅꯅꯕꯒꯤꯗꯃꯛꯇ, ꯂꯩꯔꯤꯕ ꯃꯤꯌꯥꯝꯁꯤꯕꯨ ꯉꯥꯛꯅꯕꯒꯤꯗꯃꯛꯇ ꯑꯩꯈꯣꯏꯁꯤꯅ ꯃꯐꯝ ꯆꯥꯅ ꯉꯁꯤꯐꯥꯎ ꯂꯦꯡꯗ ꯂꯩꯕꯅꯤ꯫ ꯑꯩꯈꯣꯏ ꯏꯁꯥꯃꯛꯇ ꯂꯥꯛꯏꯕꯅꯤ꯫ ꯀꯦꯁꯄꯔ ꯒꯥꯔꯤ ꯏꯃꯥ, ꯏꯆꯦ ꯕꯣꯖꯟꯁꯤꯅ ꯅꯣꯏ ꯃꯐꯝ ꯆꯥꯕ ꯊꯩꯗꯣꯛꯑꯣ꯫ ꯕꯣꯝ ꯅꯣꯡꯃꯩꯁꯤꯅ ꯕꯣꯝꯁꯤꯅ ꯃꯁꯤꯡ ꯈꯪꯗꯈꯩ ꯊꯥꯗꯔꯛꯄ ꯃꯇꯝꯗ, ꯏꯀꯣꯛꯁꯤꯗ ꯂꯥꯜꯂꯒ ꯆꯠꯈꯤꯕ ꯃꯇꯝꯗ, ꯏꯁꯥꯃꯛꯇ ꯑꯩꯒꯤ ꯌꯨꯝ ꯃꯅꯥꯛꯇꯨꯗ ꯃꯌꯥꯗ ꯕꯣꯝ ꯃꯆꯦꯠ ꯇꯥꯔꯤꯕꯅꯤ꯫ ꯑꯗꯨꯕꯨ ꯑꯀꯤꯕ ꯀꯌꯥ ꯑꯗꯨ ꯀꯥꯎꯊꯣꯛꯑꯦ ꯍꯥꯏꯔꯒ ꯏꯆꯥꯁꯤꯡ ꯂꯥꯛꯏꯕ, ꯂꯩꯔꯤꯕ ꯏꯃꯥ ꯏꯆꯥ ꯑꯩꯈꯣꯏꯗꯤ ꯀꯟꯃꯤꯟꯅꯗꯕ ꯌꯥꯗꯦ, ꯁꯤꯔꯁꯨ ꯁꯤꯃꯤꯟꯅꯕ ꯇꯥꯔꯦ, ꯍꯤꯡꯕꯁꯨ ꯍꯤꯡꯃꯤꯟꯅꯕ ꯇꯥꯔꯦ ꯍꯥꯏꯗꯅ ꯂꯝ ꯂꯝꯗꯒꯤ ꯂꯥꯛꯄꯤꯔꯤꯕ ꯃꯩꯔꯥ ꯄꯥꯏꯕꯤ ꯃꯌꯥꯝ ꯑꯃ, ꯂꯝꯗꯝ ꯂꯝꯗꯝꯗꯒꯤ ꯂꯥꯛꯄꯤꯔꯤꯕ ꯏꯆꯤꯜ ꯏꯅꯥꯎ, ꯏꯆꯥꯁꯤꯡ ꯀꯌꯥ ꯑꯃꯅ ꯑꯩꯈꯣꯏꯒꯤꯗꯃꯛꯇ ꯃꯇꯦꯡ ꯄꯥꯡꯕꯤꯔꯒ ꯃꯣꯏꯒꯤ ꯃꯤꯠꯌꯦꯡ ꯃꯈꯥꯗ ꯂꯩꯖꯔꯤꯕ ꯑꯩꯈꯣꯏ ꯂꯝꯗꯝꯁꯤꯗ ꯂꯩꯔꯤꯕ ꯑꯩꯈꯣꯏꯁꯤꯒ ꯄꯨꯟꯁꯤꯟꯅ ꯂꯩꯔꯒ ꯂꯝꯗꯝ ꯑꯁꯤ ꯑꯩꯈꯣꯏ ꯉꯁꯤꯐꯥꯎ, ꯍꯧꯖꯤꯛꯐꯥꯎ, ꯉꯁꯤꯐꯥꯎꯗꯤ ꯉꯥꯛꯆꯔꯤꯕꯅꯤ꯫ ꯑꯗꯨꯕꯨ ꯃꯔꯨ ꯑꯣꯏꯅ ꯍꯥꯏꯖꯅꯤꯡꯕꯗꯤ ꯍꯧꯖꯤꯛ ꯍꯧꯖꯤꯛ ꯃꯈꯥ ꯇꯥꯅ ꯊꯣꯛꯂꯛꯀꯗꯧꯔꯤꯕꯁꯤꯗꯩꯁꯤꯗ ꯑꯩꯈꯣꯏꯒꯤ ꯃꯔꯨ ꯑꯣꯏꯔꯤꯕ ꯂꯩꯕꯥꯛꯄꯨ ꯄꯥꯏꯕꯤꯔꯤꯕ ꯁꯔꯀꯥꯔꯁꯤꯅ ꯃꯤꯠꯌꯦꯡ ꯆꯪꯕꯤꯔꯦꯔꯒ ꯑꯩꯈꯣꯏꯒꯤ ꯑꯋꯥꯕꯁꯦ ꯑꯃꯨꯛꯇꯗꯤ ꯃꯇꯦꯡ ꯄꯥꯡꯕꯤꯗꯨꯅ ꯂꯩꯔꯤꯕ ꯀꯨꯀꯤꯒꯤ ꯕꯪꯀꯔꯁꯦ ꯊꯨꯒꯥꯏꯕꯤꯗꯨꯅ ꯀꯨꯀꯤꯒꯤ ꯕꯪꯀꯔ ꯃꯊꯛꯁꯤꯗ ꯍꯧꯖꯤꯛ ꯍꯧꯖꯤꯛꯃꯛ BSF ꯑꯣꯏꯒꯦꯔꯥ, ꯑꯗꯨꯒ ꯑꯥꯔꯃꯤ ꯀꯔꯤ ꯀꯔꯥ ꯃꯍꯥ ꯑꯦꯖꯤꯃꯦꯟ ꯃꯔꯥ ꯀꯩꯅꯣꯁꯤꯡꯁꯦ ꯑꯩꯈꯣꯏ ꯑꯦꯖꯤꯃꯦꯟꯁꯤꯡꯁꯦ ꯄꯥꯝꯖꯗ꯭ꯔꯦ꯫ ꯑꯗꯨꯅ CRPF ꯅꯠꯇ꯭ꯔꯒ BSFꯁꯦ ꯃꯔꯨ ꯑꯣꯏꯅ ꯆꯤꯡ ꯃꯊꯛꯁꯤꯗ ꯊꯝꯕꯤꯔꯦꯔꯒ ꯃꯁꯤꯗꯩꯁꯤꯗ ꯃꯐꯝ ꯆꯥꯅ ꯀꯨꯀꯤꯒꯤ ꯂꯩꯔꯤꯕ ꯕꯪꯀꯔꯁꯦ ꯇꯪꯈꯥꯏꯕꯤꯔꯦꯔꯒ ꯑꯩꯈꯣꯏꯕꯨ ꯃꯐꯝ ꯆꯥꯅ ꯃꯇꯝ ꯆꯥꯅ ꯑꯩꯈꯣꯏꯕꯨ ꯁꯨꯕ ꯅꯣꯝꯕ ꯑꯩꯈꯣꯏꯕꯨ ꯍꯤꯡꯕꯒꯤ ꯄꯥꯡꯒꯜ ꯄꯤꯕꯤꯌꯨ꯫ ꯑꯩꯈꯣꯏꯅ ꯍꯤꯡꯖꯔꯤꯕꯁꯦ ꯊꯧꯅꯥ ꯍꯥꯞꯄꯤꯌꯨ꯫ ꯑꯩꯈꯣꯏꯒꯤ ꯂꯩꯕꯥꯛꯁꯤꯕꯨ ꯀꯟꯕꯗ ꯃꯇꯦꯡ ꯄꯥꯡꯕꯤꯌꯨ ꯍꯥꯏꯗꯨꯅ ꯑꯩꯈꯣꯏꯒꯤ ꯂꯩꯕꯤꯔꯤꯕ ꯄꯥꯟꯕꯤꯔꯤꯕ ꯁꯔꯀꯥꯔꯒꯤ ꯃꯐꯝꯗ ꯃꯤꯠꯌꯦꯡ ꯆꯪꯕꯤꯌꯨ ꯍꯥꯏꯗꯅ ꯉꯁꯤ ꯃꯦꯗꯤꯌꯥꯒꯤ ꯊꯣꯡꯗ ꯊꯃꯣꯏ ꯁꯣꯛꯅ ꯍꯥꯏꯖꯔꯤ꯫ ꯑꯗꯨꯅ ꯍꯧꯖꯤꯛ ꯍꯧꯖꯤꯛꯁꯨ ꯑꯩꯈꯣꯏ ꯀꯩꯗꯧꯔꯛꯈꯤꯗꯣꯏꯅꯣ ꯍꯥꯏꯕꯁꯦ ꯑꯩꯈꯣꯏ ꯑꯍꯤꯡ ꯅꯨꯡꯊꯤꯜ ꯆꯥꯕ ꯊꯛꯄ ꯈꯪꯗꯅ ꯑꯩꯈꯣꯏ ꯏꯁꯥ ꯏꯁꯥꯃꯛ ꯂꯦꯞꯆꯔꯤꯕꯅꯤ꯫ ꯑꯗꯨꯅ ꯌꯥꯝꯅ ꯋꯥꯔꯦ, ꯌꯥꯝꯅ ꯈꯥꯡꯕꯗ ꯌꯥꯝꯅ ꯋꯥꯔꯦ꯫ ꯂꯩꯕꯥꯛꯀꯤꯕꯨ ꯍꯣꯠꯅꯒꯗ꯭ꯔꯥ, ꯏꯆꯥꯁꯤꯡꯕꯨ ꯍꯣꯠꯅꯒꯗ꯭ꯔꯥ, ꯑꯩꯈꯣꯏꯕꯨ ꯍꯤꯡꯒꯅ ꯍꯣꯠꯅꯔ ꯑꯩꯈꯣꯏꯒꯤ ꯂꯝꯕꯤꯁꯦ ꯀꯗꯥꯏꯗꯅꯣ ꯍꯥꯏꯕꯁꯦ ꯑꯩꯈꯣꯏ ꯏꯁꯥꯅ ꯂꯝꯕꯤ ꯍꯧꯖꯤꯛ ꯈꯪꯕ ꯉꯝꯁꯤꯜꯂꯛꯇ꯭ꯔꯦ꯫ ꯑꯗꯨꯅ ꯁꯔꯀꯥꯔꯅ ꯃꯤꯠꯌꯦꯡ ꯆꯪꯕꯤꯔꯣꯏꯗꯕ ꯇꯥꯔꯒꯗꯤ ꯂꯩꯖꯔꯤꯕ ꯁꯥꯕꯨꯡꯈꯣꯡ, ꯈꯨꯅꯧ, ꯁꯦꯟꯗꯤꯈꯣꯡ, ꯁꯅꯥ ꯁꯥꯕꯤ, ꯉꯥꯛꯄꯕꯤ ꯂꯩꯔꯤꯕ ꯃꯤꯌꯥꯝ ꯄꯨꯝꯅꯃꯛꯁꯦ ꯂꯣꯏꯅ ꯇꯨꯝꯗ ꯍꯥꯠꯇꯣꯛꯄꯤꯔꯝꯃꯒ ꯌꯥꯝ ꯅꯨꯡꯉꯥꯏ ꯌꯥꯏꯐꯅ ꯃꯥꯒꯤ ꯃꯥꯒꯤ ꯏꯃꯨꯡꯗꯨ ꯁꯣꯛꯇꯅꯕ, ꯃꯥꯒꯤ ꯏꯃꯨꯡ ꯃꯅꯨꯡꯗꯨ ꯋꯥꯗꯅꯕ, ꯃꯥꯒꯤ ꯃꯥꯒꯤ ꯃꯆꯥ ꯃꯁꯨꯁꯤꯡꯁꯦ ꯃꯄꯥꯟ ꯂꯝꯗ ꯆꯠꯂꯝꯒꯅꯤ, ꯃꯤꯔꯩꯕꯥꯛꯇ ꯊꯥꯔꯝꯒꯅꯤ, ꯃꯥ ꯃꯁꯥꯃꯛꯇꯤ ꯁꯣꯛꯑꯝꯃꯣꯏ꯫ ꯑꯩꯈꯣꯏ ꯏꯆꯥꯁꯤꯡꯗꯤ ꯀꯗꯥꯏ? ꯁꯤꯕꯒꯤ ꯂꯝꯕꯤꯗ ꯃꯣꯏꯁꯤꯅ ꯉꯁꯤ ꯐꯥꯎꯕꯗ ꯂꯦꯞꯄꯤꯕꯁꯦ ꯀꯔꯤ ꯇꯧꯔꯦ ꯍꯥꯏꯕ ꯃꯤꯠꯌꯦꯡ ꯆꯪꯕꯤꯈꯤꯕ ꯇꯧꯕ ꯂꯩꯇꯦ꯫ ꯑꯗꯨꯅ ꯑꯗꯨꯛꯀꯤ ꯃꯇꯤꯛ ꯊꯃꯣꯏ ꯁꯣꯛꯑꯦ, ꯑꯗꯨꯛꯀꯤ ꯃꯇꯤꯛ ꯋꯥꯈꯜ ꯋꯥꯔꯦ꯫ ꯑꯩꯈꯣꯏꯒꯤꯗꯃꯛꯇ ꯃꯇꯦꯡ ꯄꯥꯡꯕꯤꯒꯗ꯭ꯔꯥ ꯍꯥꯏꯔꯒ ꯁꯔꯀꯥꯔꯁꯨ ꯑꯩꯈꯣꯏꯒꯤꯗꯃꯛꯇ ꯃꯤꯠꯌꯦꯡ ꯆꯪꯕꯤꯗ꯭ꯔꯦ꯫ ꯑꯩꯈꯣꯏꯒꯤ ꯑꯗꯨꯒꯤ ꯃꯤꯠꯌꯦꯡ ꯄꯥꯡꯕꯤꯕꯒꯤ ꯃꯍꯨꯠꯇ ꯁꯦꯟꯇ꯭ꯔꯦꯜ ꯐꯣꯔꯁ ꯊꯥꯖꯤꯜꯂꯒ ꯃꯩꯇꯩꯁꯤꯡꯕꯨ ꯍꯥꯠꯂꯣ ꯊꯥꯖꯤꯜꯂꯛꯄꯁꯦ ꯁꯔꯀꯥꯔꯅ ꯊꯥꯖꯤꯜꯂꯛꯄꯅꯦ ꯍꯥꯏꯕꯁꯦ ꯑꯩ ꯏꯁꯥꯒꯤ ꯊꯥꯖꯕꯅꯦ ꯍꯥꯏꯕꯁꯦ ꯉꯁꯤ ꯉꯁꯤꯃꯛ ꯍꯧꯖꯤꯛ ꯍꯧꯖꯤꯛꯃꯛ ꯊꯣꯛꯏꯕꯁꯤꯅ ꯄ꯭ꯔꯨꯐꯅꯦ ꯍꯥꯏꯕꯁꯦ ꯑꯩꯈꯣꯏ ꯃꯁꯤꯗꯩꯁꯤꯗ ꯆꯞ ꯆꯥꯕ ꯄ꯭ꯔꯃꯥꯟꯅꯦ ꯍꯥꯏꯕꯁꯦ ꯑꯩ ꯏꯁꯥꯃꯛ ꯃꯁꯤꯗꯩꯁꯤꯗ ꯌꯥꯖꯅꯤꯡꯉꯤ꯫ ꯃꯔꯝꯗꯤ ꯀꯔꯤꯒꯤꯅꯣ ꯍꯥꯏꯔꯒ ꯅꯍꯥꯟ ꯗꯦꯠ 24ꯗꯒꯤꯅ ꯉꯔꯥꯡꯗꯒꯤ ꯉꯁꯤꯗꯒꯤꯅ ꯉꯁꯤ ꯐꯥꯎꯕꯗ ꯀꯥꯞꯄꯛꯏꯁꯤꯒꯤ ꯃꯅꯨꯡꯁꯤꯗ ꯃꯁꯤꯗꯩꯗ ꯀꯅꯥꯒꯨꯝꯕ ꯑꯆꯧ ꯑꯁꯥꯡ ꯃꯤꯠꯌꯦꯡꯁꯤꯡꯁꯤꯅ ꯑꯩꯈꯣꯏꯗ ꯀꯔꯤꯒꯨꯝꯕ ꯑꯝꯇ ꯃꯤꯠꯌꯦꯡ ꯆꯪꯕꯤꯔꯛꯇꯕ ꯍꯥꯏꯕꯁꯦ ꯑꯩꯈꯣꯏ ꯄ꯭ꯔꯖꯥꯕꯨ ꯅꯨꯡꯁꯤꯗꯕꯅꯤ, ꯑꯩꯈꯣꯏ ꯃꯩꯇꯩ ꯃꯆꯥꯁꯤꯡꯕꯨ ꯅꯨꯡꯁꯤꯗꯕꯅꯤ, ꯑꯩꯈꯣꯏ ꯃꯩꯇꯩ ꯃꯆꯥꯁꯤꯡꯒꯤ ꯃꯍꯨꯠꯇ ꯀꯨꯀꯤꯒꯤ ꯃꯤꯆꯪ ꯆꯪꯕꯅꯤ ꯍꯥꯏꯕꯁꯦ ꯇꯧꯔꯛꯏꯕ ꯄꯣꯠꯁꯤꯗ ꯄ꯭ꯔꯨꯐꯅꯤ ꯍꯥꯏꯕꯁꯦ ꯑꯩ ꯏꯁꯥ ꯌꯥꯖꯅꯤꯡꯉꯤ꯫ ꯑꯗꯨꯅ ꯍꯧꯖꯤꯛꯇꯤ ꯌꯥꯝꯅ ꯋꯥꯔꯦ, ꯑꯩꯈꯣꯏ ꯇꯧꯐꯝ ꯆꯥꯐꯝ ꯈꯪꯗ꯭ꯔꯦ, ꯂꯩꯐꯝ ꯆꯥꯐꯝ ꯈꯪꯗ꯭ꯔꯦ꯫ ꯑꯗꯨꯅ ꯉꯁꯤꯃꯛ ꯍꯧꯖꯤꯛꯁꯤꯗ ꯂꯥꯟ ꯑꯁꯤ ꯂꯣꯏꯁꯤꯟꯕꯤꯒꯦ ꯍꯥꯏꯇꯥꯔꯒꯗꯤ ꯑꯩ ꯍꯟꯖꯟ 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 ꯍꯥꯏꯖꯔꯕꯅꯤ, ꯑꯔꯣꯏꯕ ꯑꯣꯏꯅ ꯂꯩꯔꯤꯕ ꯕꯪꯀꯔ ꯈꯣꯡꯖꯥꯏꯒꯤ ꯕꯪꯀꯔ ꯀꯨꯀꯤꯒꯤ ꯃꯆꯤꯟ ꯊꯛꯁꯤꯗꯩꯁꯤꯗ ꯑꯩꯈꯣꯏꯒꯤ BSF ꯑꯣꯔ CRPFꯁꯦ ꯃꯄꯨꯡ ꯐꯥꯅ ꯇꯪꯈꯥꯏꯔꯒ ꯊꯝꯕꯤꯔꯒ ꯃꯣꯏꯕꯨ ꯃꯐꯝ ꯆꯥꯅ ꯊꯝꯕꯤꯌꯨ꯫ JCBꯅ ꯂꯝꯕꯤ ꯇꯪꯈꯥꯏꯔꯒ ꯁꯦꯝꯕꯤꯌꯨ꯫ ꯃꯁꯤ ꯈꯛꯇꯗ ꯑꯩꯈꯣꯏꯒꯤꯅꯦ, ꯑꯩꯈꯣꯏꯒꯤ ꯂꯝꯕꯤ, ꯑꯩꯈꯣꯏꯒꯤ ꯌꯨꯝ, ꯑꯩꯈꯣꯏꯒꯤ ꯏꯔꯩꯀꯥꯏ, ꯑꯩꯈꯣꯏꯒꯤ ꯂꯝꯗꯝꯁꯦ ꯉꯥꯛꯄ ꯉꯝꯖꯒꯅꯤ ꯍꯥꯏꯕꯁꯦ ꯃꯁꯤ ꯑꯩꯒꯤ ꯄꯥꯟꯗꯝꯅꯤ꯫ ꯃꯁꯤ ꯅꯠꯇꯕ ꯇꯥꯔꯒꯗꯤ ꯑꯩꯈꯣꯏ ꯍꯧꯖꯤꯛ ꯍꯧꯖꯤꯛꯃꯛ ꯂꯩꯇꯥꯐꯝ ꯈꯪꯗꯅꯅꯦ ꯑꯩꯈꯣꯏ ꯄꯨꯟꯁꯤꯁꯦ ꯃꯥꯡꯈꯤꯕ ꯇꯥꯏ꯫ ꯀꯗꯣꯝꯗ ꯆꯠꯈꯤꯒꯗꯕꯅꯣ ꯍꯥꯏꯕ ꯇꯥꯏ꯫ ꯑꯩꯈꯣꯏꯒꯤ ꯏꯔꯩꯕꯥꯛ ꯏꯔꯩꯆꯥ ꯖꯥꯇꯤꯁꯦ ꯁꯣꯏꯗꯅꯃꯛꯀꯤ ꯃꯨꯠꯈꯤꯒꯅꯤ ꯍꯥꯏꯕꯁꯦ ꯃꯁꯤ ꯑꯩꯒꯤ ꯊꯥꯖꯕꯅꯤ꯫ ꯃꯁꯤ ꯍꯥꯏꯔꯒ ꯑꯩ ꯂꯣꯏꯁꯤꯟꯖꯔꯒꯦ꯫ ꯑꯗꯨꯒ ꯃꯔꯨ ꯑꯣꯏꯅ ꯑꯩꯅ ꯑꯔꯣꯏꯕꯗ ꯍꯥꯏꯖꯅꯤꯡꯕꯗꯤ, ꯍꯧꯖꯤꯛ ꯍꯧꯖꯤꯛ ꯌꯦꯡꯉꯣ, ꯄ꯭ꯔꯦꯁꯀꯤ ꯏꯆꯤꯜ ꯏꯅꯥꯎ ꯁꯣꯛꯏꯕ, ꯈꯨꯟ ꯉꯥꯛꯄ ꯁꯣꯛꯏꯕ, ꯂꯩꯔꯤꯕ ꯂꯩꯀꯥꯏꯁꯤꯗ ꯁꯣꯛꯏꯕ, ꯑꯩꯈꯣꯏꯒꯤ ꯂꯩꯕꯥꯛꯁꯤꯕꯨ ꯀꯟꯅꯅꯕꯒꯤꯗꯃꯛꯇ ꯁꯣꯛꯅꯗꯅ ꯂꯥꯟ ꯊꯦꯡꯅꯔꯤꯕ ꯏꯃꯥ ꯏꯆꯥ ꯏꯆꯤꯜ ꯏꯅꯥꯎ ꯁꯣꯛꯏꯕꯁꯤꯡꯁꯦ, ꯃꯁꯤ ꯁꯔꯀꯥꯔꯅ ꯗꯥꯏꯇ ꯄꯨꯕꯤꯒꯗ꯭ꯔꯥ, ꯅꯠꯇ꯭ꯔꯒ ꯑꯩꯈꯣꯏ ꯏꯁꯥ ꯏꯁꯥꯒꯤ ꯑꯣꯏꯖꯒꯗ꯭ꯔꯥ ꯍꯥꯏꯕꯁꯦ ꯃꯁꯤ ꯁꯔꯀꯥꯔꯒꯤ ꯃꯤꯠꯌꯦꯡ ꯃꯐꯝꯗꯁꯨ ꯑꯩꯈꯣꯏ ꯍꯪꯖꯅꯤꯡꯉꯤ꯫ ꯑꯗꯨꯅ ꯉꯁꯤ ꯉꯁꯤꯃꯛ ꯊꯣꯛꯏꯕ ꯂꯥꯟ ꯑꯁꯦ, ꯃꯁꯤ ꯄꯨꯝꯅꯃꯛꯁꯦ ꯁꯔꯀꯥꯔꯅ ꯃꯤꯠꯌꯦꯡ ꯑꯃꯨꯛꯇꯪꯗꯤ ꯀꯅꯥꯅ ꯀꯃꯥꯏꯅ ꯇꯧꯔꯤ, ꯀꯨꯀꯤꯅ ꯀꯃꯥꯏꯅ ꯇꯧꯔꯤ, ꯃꯩꯇꯩꯅ ꯀꯃꯥꯏꯅ ꯇꯧꯔꯤ ꯍꯥꯏꯕꯒꯤ ꯑꯆꯨꯝ ꯑꯔꯥꯟꯒꯤ ꯕꯤꯆꯥꯔꯗꯣ ꯑꯃꯨꯛꯇꯪ ꯃꯤꯠꯌꯦꯡ ꯆꯪꯕꯤꯔꯦꯔꯒ ꯑꯩꯈꯣꯏ ꯄꯨꯝꯅꯃꯛꯁꯦ ꯑꯃꯨꯛꯇꯗꯤ ꯀꯟꯕꯤꯌꯨ, ꯁꯔꯀꯥꯔꯅ ꯅꯨꯡꯁꯤꯕꯤꯌꯨ, ꯑꯃꯨꯛꯇꯗꯤ ꯂꯩꯕꯤ ꯂꯩꯀꯥꯏ ꯏꯔꯝꯗꯝ ꯏꯔꯩꯕꯥꯛꯁꯤꯕꯨ ꯀꯟꯃꯤꯟꯅꯁꯤ ꯍꯥꯏꯕꯁꯦ ꯁꯔꯀꯥꯔꯒꯤ ꯃꯐꯝꯗ꯫ ꯑꯗꯣ ꯑꯩꯈꯣꯏꯅ MLAꯗ ꯍꯥꯏꯖꯔꯨꯕ ꯃꯇꯝꯗ ꯑꯩꯈꯣꯏꯅ ꯍꯥꯏ, "ꯁꯥꯔ, ꯑꯩꯈꯣꯏ ꯁꯨꯃꯥꯏ ꯁꯨꯃꯥꯏꯅ ꯇꯧꯔꯦ ꯈꯣꯠꯂꯦ" ꯍꯥꯏꯗꯅ MLAꯒꯤ ꯃꯐꯝꯗ ꯍꯥꯏꯖꯔꯨꯔꯦ꯫ ꯑꯗꯨꯕꯨ ꯍꯥꯏꯖꯔꯨꯕ ꯃꯇꯝꯗ, "ꯑꯩꯈꯣꯏ ꯁꯨꯃꯥꯏꯅ ꯃꯐꯝ ꯆꯥꯕꯁꯦ ꯃꯣꯏꯅ ꯌꯥꯗꯕ ꯇꯥꯔꯒꯗꯤ ꯌꯥꯗꯕꯒꯤ ꯑꯩꯈꯣꯏꯅ ꯍꯧꯖꯤꯛ ꯊꯕꯛꯁꯦ ꯍꯣꯠꯅꯔꯦ" ꯍꯥꯏꯕꯁꯦ ꯁꯤ MLAꯒꯤ ꯁꯥꯏꯠꯇꯒꯤ MLAꯅ ꯃꯇꯦꯡ ꯄꯥꯡꯉꯒ ꯑꯩꯈꯣꯏꯗ ꯍꯥꯏꯕꯤꯔꯛꯄꯅꯤ꯫ ꯃꯥ ꯍꯧꯖꯤꯛꯇꯤ ꯑꯦꯔꯤꯌꯥ ꯑꯦꯔꯤꯌꯥ ꯃꯐꯝ ꯃꯐꯝ ꯊꯕꯛ ꯑꯇꯩ ꯑꯇꯩ ꯃꯐꯝ ꯃꯐꯝ ꯆꯠꯄꯅꯤꯅ ꯁꯪꯗꯕꯅꯤꯅ ꯍꯧꯖꯤꯛꯇꯤ ꯑꯩꯈꯣꯏꯒꯤꯗꯃꯛꯇ ꯅꯣꯏ ꯀꯟꯅꯅꯕꯒꯤꯗ ꯌꯥꯔꯒꯗꯤ ꯌꯥꯔꯕꯒꯤ ꯊꯕꯛ ꯇꯧꯔꯛꯄꯅꯤ, ꯍꯧꯖꯤꯛꯇꯤ ꯌꯥꯔꯛꯇ꯭ꯔꯕꯅꯤꯅ ꯌꯥꯔꯛꯇꯕꯒꯤ ꯊꯕꯛꯁꯦ ꯑꯩꯈꯣꯏꯅ ꯍꯧꯖꯤꯛ ꯊꯝꯅ ꯄꯥꯟꯗꯝꯁꯦ MLAꯒꯤ ꯁꯥꯏꯠꯇꯒꯤ MLAꯅ ꯃꯇꯦꯡ ꯄꯥꯡꯉꯒ ꯍꯥꯏꯕꯤꯔꯛꯄꯅꯤ꯫